ꯉꯁꯤꯁꯦ ꯀꯔꯤ ꯈꯥꯖꯤꯡ ꯀꯥꯡꯍꯧ ꯑꯩꯈꯣꯏꯒꯤ ꯄꯨꯗꯤꯅꯥꯒ ꯅꯨꯡꯁꯤꯗꯥꯛꯀ ꯇꯧꯔꯒ ꯉꯧꯗꯒꯦꯅ ꯁꯤꯅ ꯃꯦꯊꯤꯒ ꯁ꯭ꯋꯥꯏꯗ ꯈꯔ ꯍꯣꯡꯉꯤ ꯄꯨꯗꯤꯅꯥꯁꯨ ꯈꯔ ꯍꯣꯡꯉꯤ ꯄꯨꯗꯤꯅꯥꯁꯤꯅ ꯃꯄꯨꯟꯗ ꯂꯨꯄꯥ 10 10 ꯉꯁꯤꯗꯤ 10 ꯄꯤꯔꯝꯃꯤ ꯑꯅꯤ ꯑꯃ ꯍꯦꯛꯇ ꯃꯟꯈ꯭ꯔꯕꯅꯤ ꯁꯤꯅ ꯃꯦꯊꯤꯁꯤꯅ ꯃꯦꯊꯤꯁꯤ ꯂꯨꯄꯥ 10 ꯑꯃ ꯃꯟꯖꯟꯈ꯭ꯔꯦ ꯑꯗꯨꯒ ꯈꯥꯖꯤꯡꯒꯤꯗꯤ ꯈꯔ ꯇꯥꯡꯉꯤ ꯀꯦꯖꯤꯗ ꯂꯨꯄꯥ 100ꯔ ꯀꯩꯅꯣꯝ ꯂꯩꯔꯝꯕꯅꯤ ꯑꯩꯗꯤ ꯌꯥꯝ ꯀꯟꯅ ꯂꯩꯔꯝꯗ꯭ꯔꯦ ꯃꯉꯣꯟꯗ ꯄꯋꯥ 3ꯒꯨꯝꯕ ꯈꯔ ꯍꯦꯜꯂꯞ ꯂꯩꯔꯝꯃꯤ ꯑꯗꯨꯝꯕ ꯄꯨꯂꯞ ꯃꯀꯣꯛ ꯑꯅꯤ ꯂꯧꯊꯣꯛꯈ꯭ꯔꯒ ꯃꯁꯥꯗ ꯃꯣꯏ ꯂꯧꯍꯧꯔꯦ ꯑꯩꯈꯣꯏ ꯃꯅꯤꯄꯨꯔꯒꯤ ꯅꯨꯡꯁꯤꯗꯥꯛ ꯈꯥꯖꯤꯡ ꯉꯧꯕꯅ ꯍꯥꯏꯅꯕꯗꯨ ꯉꯁꯤ ꯉꯧꯊꯒꯦ ꯑꯃꯨꯛꯀ ꯑꯩꯈꯣꯏ ꯃꯅꯤꯄꯨꯔꯒꯤ ꯃꯆꯜꯁꯦ ꯑꯃꯨꯛ ꯍꯥꯞꯆꯤꯜꯂꯒꯦ ꯈꯔ ꯈꯥꯖꯤꯡꯁꯦ ꯑꯃꯨꯛ ꯍꯥꯞꯆꯤꯜꯂꯒ ꯃꯔꯣꯏ ꯅꯥꯀꯨꯞꯄꯤꯒ ꯍꯥꯞꯄꯗꯤ ꯄꯣꯁ ꯇꯥꯗꯧꯅꯤ ꯃꯔꯣꯏ ꯅꯥꯀꯨꯞꯄꯤꯗꯤ ꯂꯩꯇ꯭ꯔꯦ ꯀꯃꯥꯏꯅ ꯇꯧꯔꯤ ꯑꯃꯨꯛ ꯌꯦꯡꯒꯦ ꯐꯖꯔꯝꯃꯦ ꯃꯆꯨꯒ ꯑꯣꯟꯈ꯭ꯔꯦꯅꯦ ꯕ꯭ꯔꯥꯎꯟ ꯑꯣꯟꯈ꯭ꯔꯦꯅꯦ ꯕꯣꯛꯁ ꯌꯧꯔꯛꯑꯕ ꯇꯧꯔꯤꯁꯦ ꯕꯣꯛꯁꯦ ꯇꯧꯔꯤꯁꯦ ꯑꯃꯁꯤꯅ ꯀꯩꯗꯧꯔꯤꯅꯣ नमस्ते ꯑꯃꯁꯤꯅ ꯕꯦꯝꯃ ꯅꯃꯁꯇꯦ ꯍꯥꯏꯔꯣ ꯅꯪꯁꯦ सिंजरी है हम भाई ꯍꯩꯕꯅꯦ ꯍꯥꯏꯕ ꯌꯥꯝ ꯏꯟꯈ꯭ꯔꯕ ꯕꯦꯝꯃ ꯅꯪ ꯏꯁꯩꯗ ꯁꯛꯂꯛꯑꯣ ꯑꯝꯇ ꯀꯔꯤ ꯍꯩ ꯅꯪꯗꯤ ꯃꯪꯈꯥ ꯆꯤꯁꯇꯣ ꯃꯔꯣꯟꯗꯣ ꯖꯄꯅꯤꯁ ꯂꯥ ꯀꯔꯤꯅꯣꯕ ꯀꯔꯤ ꯃꯔꯣꯟ ꯅꯪꯒꯤꯗꯣ ꯊꯥꯏꯂꯦꯟꯒꯤ ꯃꯔꯣꯟꯂꯣ ꯍꯥ ꯀꯔꯤ ꯃꯔꯣꯟ ꯅꯪ ꯗꯣꯡꯅ ꯍꯦꯛꯇ ꯇꯨꯝꯈ꯭ꯔꯦꯅꯦ ꯃꯁꯤꯗ ꯕꯦꯝꯃ ꯕꯣꯕꯣꯛꯀꯤ ꯔꯦꯟꯀꯣꯠꯁꯦ ꯑꯝꯇ ꯂꯤꯠꯁꯤꯔꯥ ꯇꯣ ꯕꯣꯕꯣꯛꯀꯤ ꯔꯦꯟꯀꯣꯠꯁꯦ ꯕꯣꯕꯣꯛꯀꯤ ꯔꯦꯟꯀꯣꯠꯁꯦ ꯑꯝꯇ ꯌꯦꯡꯒꯦ ꯆꯣ खैना खोया आपको क्या है नो ꯀꯦ अरे खैना खोया ꯌꯦꯡꯉꯨꯁꯦ ꯕꯣꯕꯣꯛꯀꯤ ꯔꯦꯟꯀꯣꯠꯁꯦ ꯑꯝꯇ ꯂꯤꯠꯂꯣꯕ ꯍꯩꯕ꯭ꯔꯥ ꯌꯦꯡꯒꯦꯕ ꯂꯪꯒꯤ ꯂꯤꯠꯂꯣ ꯍꯥꯏꯔ ꯃꯣꯔꯣꯛ ꯑꯇꯦꯛꯄꯁꯦ ꯑꯃꯨꯛ ꯍꯥꯞꯆꯤꯜꯂꯒꯦ ꯃꯣꯔꯣꯛ ꯁꯥꯗ꯭ꯔꯗꯤ ꯃꯅꯤꯄꯨꯔꯤꯒꯤ ꯃꯊꯦꯜ ꯆꯥꯅꯤꯡꯉꯒꯗꯤ ꯃꯄꯥꯟ ꯂꯝꯗ ꯂꯩꯕ ꯃꯤꯅ ꯃꯅꯤꯄꯨꯔꯒꯤ ꯄꯣꯠꯇꯨꯃꯛꯇꯤ ꯐꯪꯉꯔꯣꯏꯗꯕꯅꯤꯅ ꯃꯆꯜ ꯃꯌꯥꯝꯗꯣ ꯁꯦꯝꯃꯒ ꯁꯥꯔꯒ ꯃꯥꯅ ꯇꯧꯔꯒ ꯀꯩꯅꯣ ꯆꯥꯕ ꯅꯠꯇ꯭ꯔꯗꯤ ꯎꯄꯥꯏ ꯂꯩꯇꯦ ꯂꯣꯏꯔꯛꯄꯗꯗꯤ ꯄꯨꯔꯥ ꯄꯠꯊꯈ꯭ꯔꯒ ꯉꯥꯏꯍꯧꯒꯗꯕ ꯉꯥꯛꯇꯅꯤ ꯑꯩꯈꯣꯏ ꯃꯔꯣꯏ ꯅꯥꯀꯨꯞꯄꯤꯒꯤ ꯃꯍꯨꯠ ꯁꯤꯜꯂꯦ ꯑꯗꯨꯅ ꯅꯨꯄꯤꯅ ꯅꯥꯄꯤꯒꯤꯅ टिक्का लाल कुर्ती लाल खरा नांगल तौनब मचूजे में खरा हापचल पुदीना नुसीदाक चासल मही कोई ओनगे कोलगे यामने पुदीना मकुन अनी तौगे अनी फैन लोग कई मैम मनाग बोन खर लहौब ओलगे सिदे उंगरगा पत्थरग ओलगे कमाई तौरी
ꯌꯥꯔꯛꯑꯅꯤ ꯁꯤꯗꯤ ꯆꯪꯁꯤꯜꯂꯛꯑꯦꯕ ꯈꯥꯖꯤꯡ ꯀꯥꯡꯍꯧ ꯂꯣꯏꯁꯜꯂꯦ ꯁꯋꯥꯏꯗ ꯍꯧꯔꯁꯦ ꯍꯧꯔꯗꯤ ꯁꯤꯡꯖꯨ ꯀꯔꯤ ꯃꯆꯜꯅꯣ ꯑꯋꯥꯊꯕꯤ ꯀꯣꯕꯤ ꯂꯐꯨ ꯊꯔꯣ ꯈꯪꯉꯤꯅꯦ ꯑꯁ ꯊꯣꯛꯑꯦ ꯀꯩꯅꯣ ꯑꯩꯕꯨ ꯅꯪ 이rol락가노까 sinjude rolladina tande ising jela pije dingari ai lolino me maina tawkano idara namu hayramne ma jo nete morok sabre to ju ya hala sira mathak ta chayuni nai nakam hana lok next to bige sinju yole ko chayda sinju hay tum de ma hayadi nang ko ai use jo jang lo lo me namra hapan phai ko 마 맛있어. 배촌 합성 그러 배촌 그 합성 그러 합성하게. 쟁그러 남나 하고 야래. 왜 합성을 안? 한개랑 하고 하고 이게 남나 하고. 주로랑 다 하려게 돼. 야 봐. 그다 말이. 합성을 그러. 왜 무슨? 그 정도 합성 그러. 아니 오늘 메라 돼 빨리. 미 따다 남나. 아무 하고 메라 돼. 야 알았어. 그래 가보. 많죠. 그 그냥 합다비는 뭐로 하빠가 수비도 나타나는 게. 도딩 좀 땅에. 띵 오로로 따야 돼. 앵무들 레이 도딩 이렇게. 땅에 해야지. 방대 해봐. 방대 해봐. 방보다 앵무들 레이 해봐. 레조가 이노 로에 할게. 로에 하로 빼피렇게. 우리도 마탕들이 그 담보도 보러 와야 해. 모록세 왔더 난자. 근데 난 앞서버리. 난 사는 남만 로에 앞 난이 곧다 레라. 좀 야네 신주자. 와이 하보자. 와이 cái lấy 와이 lấy bằng ngầm rồi lấy bộ này xa đi không thấy rồi anh leo có cay đã tôi đang hay rồi đó sinh chú xa chứ 와이 bộ cái hay rồi đấy bây giờ nào không nghe sinh chú xa này để đâu à thấy sinh chú gì xa được cái gì hay là gì à vậy thì sinh chú cái chân em nói đi hỏng nhưng mà gì không 와이 mì nung mì hấp salad năng cái tham na ye thà cái gì तरीबा मंगल ताव बहा पे मोन हां देगे मना थंबान मना ग चाबदो थंबान मना ग कोले सारा दाइने मिमी थंना मचा मतोन दो आई अबो सादि मणिपुर दे मिमी सिंजो ला जदु ngata ngai केनो यारे हारनी अदो आइना खंदगा मोरक से सादोदि मानदे मोरक हाफ चलस कोन हाफ चलस लो कम ऑन साना बा सेमजलस एदोदि तांदे बतिन योरो तारे मा तुप तारे बतिन जे बजे यारे लोइसलस मतंग सिदा ओइ ना चाकाजि ओले हे बोलिंग तौर बगिने कोई खजिंग गाउ जेगा सिंजुगा नै थब यारे 티르게 मखागे मकोन मोखलागे एना मिना समुंदनी नाक्षी मोदल लोइसलसे दे वादी लोइ तत खरे तल मित खलेंते ती चा भोग जनब तौरे खोइ चा भोग पदि काइ जे खोइ हा बो हा माने वाई तत चाक से हाइजरो सांग से हाइबिरो काउ जिदि हावरनी हे सिंजुसु हावरनी लफुइ दम दो गापचलगा यार बो दम काउ से चाउ हावब्रिउ थुम नम्ब्रिउ कलो अस कमाइनो अंदो हापियो को लो गदरगा को लो सु लौगेरा थौरानी की पोचे अमता हावबा हावतबा येंगसि हावनी खजिंग कोला बि नंग ये दे खजिंग यावरे गदरगा तादा 하이드노 빠빠 한유비 한카 하오고 요네 하오도 저 하와이 로래 거디 하와이 에이 뭐 짜도 되나 프레시 खजिंग खान मोंना बजे मणिपुर बते मोलगा माने देना मणिपुर द मरोय नाकुपि गा पगा ngौबा खोइ मरोय नाकुपि महत खोइ मेथि ने सेलेनि पाइलेते दुदि स्वाइदा चा हौजलसे मैम